ꯍꯜꯂꯣ ꯃꯌꯥꯝ, ꯅꯣꯡ ꯆꯨꯔꯝꯃꯒ ꯅꯣꯡ ꯍꯥꯡꯈꯤꯕꯒꯤ ꯃꯇꯨꯡꯒꯤ ꯚ꯭ꯌꯨꯅꯦ꯫ ꯄꯥꯝꯕꯤꯁꯤꯡꯁꯦ ꯇꯒꯠ ꯇꯒꯠ ꯇꯦꯛꯑꯦ, ꯌꯥꯝ ꯍꯔꯥꯎꯔꯦ ꯃꯣꯏ꯫ ꯀꯥꯂꯦꯟ ꯅꯨꯡꯁꯥ ꯁꯥꯈ꯭ꯔꯕꯁꯤꯗ ꯅꯣꯡ ꯆꯨꯁꯤꯟꯕꯤꯔꯛꯄꯁꯤꯗ ꯃꯣꯏ ꯍꯔꯥꯎꯗꯅ ꯂꯣꯏꯔꯦ꯫ ꯑꯗꯨ ꯑꯩꯅ ꯑꯩꯈꯣꯏꯒꯤ ꯀꯩꯅꯣꯗ, ꯍꯤꯡꯒꯣꯜꯗ ꯊꯥꯖꯕ ꯍꯩ ꯔꯥ ꯉꯥꯛꯇꯅꯦ꯫ ꯍꯩ ꯔꯥ ꯃꯈꯜ ꯈꯔ ꯑꯗꯨꯝ ꯃꯌꯥꯝꯗ ꯎꯠꯆꯒꯦꯅ ꯅꯝꯖꯔꯛꯄꯅꯤ꯫ ꯍꯥꯏꯗꯤ ꯍꯩ ꯃꯈꯜꯁꯤꯡꯁꯦ, ꯍꯣꯔꯦꯟꯕꯨꯗꯤ ꯑꯃꯅꯤꯗꯣ ꯌꯥꯎꯔꯛꯑꯅꯤ, ꯃꯃꯥꯡꯗ ꯑꯩ ꯑꯗꯨꯝ ꯄꯟꯖꯔꯝꯒꯦ꯫ ꯄꯨꯡꯇꯣꯟ, ꯀꯐꯣꯏ, ꯍꯩꯅꯧ, ꯍꯧꯖꯤꯛ ꯃꯇꯝꯁꯦꯀꯣ, ꯑꯗꯨꯝ ꯖꯨꯟ, ꯖꯨꯂꯥꯏ ꯁ꯭ꯋꯥꯏꯒꯤ, ꯃꯦ, ꯖꯨꯟ ꯁ꯭ꯋꯥꯏꯒꯤ, June, July, May, June, July ꯁ꯭ꯋꯥꯏꯒꯤ ꯉꯥꯛꯇꯅꯤ꯫ ꯖꯨꯟ, ꯖꯨꯂꯥꯏ ꯁ꯭ꯋꯥꯏꯗꯗꯤ ꯐꯖꯅ ꯍꯩꯅꯧꯈꯩꯗꯤ ꯃꯨꯟꯗꯅ ꯈꯣꯠꯇꯅ ꯆꯥꯕ ꯌꯥꯅꯔꯦꯀꯣ ꯃꯌꯥꯝ꯫ ꯑꯗꯨꯅꯤ ꯃꯌꯥꯝ ꯌꯦꯡꯃꯤꯟꯅꯔꯁꯦ꯫ ꯃꯊꯪ ꯃꯊꯪ ꯎꯠꯆꯔꯛꯑꯒꯦ꯫ ꯃꯆꯤ ꯑꯗꯨꯝ ꯃꯇꯥꯏ ꯃꯇꯥꯏꯗ ꯊꯥꯈꯤꯕꯁꯤꯡꯗꯣ ꯁꯤꯅ ꯅꯣꯕꯥꯞꯅꯦ꯫ ꯅꯣꯕꯥꯞꯁꯤꯁꯨ ꯑꯗꯨꯝ ꯍꯧꯖꯤꯛꯇꯤ ꯄꯤꯛꯏꯕ, ꯄꯤꯛꯄꯕꯨꯗꯤ꯫ ꯍꯌꯦꯡ ꯆꯥꯎꯔꯀꯥꯟꯗꯗꯤ ꯑꯗꯨꯛꯀꯤ ꯃꯇꯤꯛ ꯌꯦꯡꯕ ꯅꯨꯡꯉꯥꯏ, ꯌꯥꯝ ꯆꯛ ꯀ꯭ꯔꯤꯛ ꯀ꯭ꯔꯤꯛ ꯏꯟꯅꯔꯒ ꯌꯥꯝ ꯊꯤꯅ ꯄꯥꯜꯂꯦ꯫ ꯑꯗꯨꯒꯤꯁꯨ ꯑꯃꯨꯛ ꯎꯠꯆꯔꯛꯀꯦ꯫ ꯁꯤꯒꯤ ꯍꯩꯅꯧꯁꯦꯀꯣ, ꯄꯤꯛꯆꯔꯁꯨꯀꯣ, ꯑꯁ, ꯈꯨꯍꯥꯎꯗꯤ ꯂꯩꯇ꯭ꯔꯦ ꯍꯥꯏꯔꯤ꯫ ꯌꯥꯝ ꯊꯤꯅ ꯍꯥꯎꯕ ꯍꯩꯅꯧꯅꯤ ꯁꯤ ꯍꯩꯅꯧ ꯆꯥꯔꯁꯦ꯫ ꯄꯥꯝꯕꯤꯕ ꯌꯥꯎꯔꯒꯁꯨ ꯆꯥꯔ ꯑꯗꯨꯝ ꯂꯧꯕ ꯌꯥꯒꯅꯤ꯫ ꯉꯁꯥꯏ ꯃꯃꯥꯡꯗ ꯎꯠꯈꯤꯕ ꯍꯩꯅꯧꯗꯨꯒ ꯁꯤ ꯃꯥꯟꯅꯗꯦꯀꯣ꯫ ꯑꯃꯗꯨꯅ ꯄꯤꯛꯇꯛ ꯇꯧꯔ ꯇꯧꯔꯦ, ꯁꯤꯁꯤꯅ ꯆꯥꯎꯔꯒ ꯀꯩꯅꯣ, ꯁꯤꯁꯨ ꯀꯩꯅꯣ ꯇꯧ, ꯌꯥꯝ ꯍꯥꯎꯋꯦ꯫ ꯍꯩ ꯃꯥꯟꯅꯗꯦ, ꯁꯤꯅ ꯃꯇꯨꯝ ꯇꯥꯔꯒꯀꯣ, ꯌꯥꯝ ꯐꯖꯕꯅꯦ ꯁꯤ ꯍꯩꯁꯤꯁꯨ꯫ ꯂꯣꯏ ꯍꯥꯎꯋꯦꯗ, ꯍꯥꯎꯕꯒꯤꯗꯤ ꯍꯩ ꯑꯍꯥꯎꯕ ꯂꯣꯏ, ꯍꯥꯏꯗꯤ ꯇꯤꯟ ꯆꯥꯔ ꯈꯣꯠꯂꯒ ꯃꯥꯡꯕ ꯍꯩꯗꯣ ꯑꯝꯇ ꯑꯣꯏꯗꯦꯕ, ꯑꯗꯨꯝ ꯂꯣꯏ ꯆꯥꯕ ꯌꯥꯏꯑꯕ꯫ ꯃꯍꯥꯎꯁꯨ ꯑꯝꯇ ꯃꯥꯟꯅꯗꯦ, ꯃꯍꯥꯎ ꯇꯣꯉꯥꯟ ꯇꯣꯉꯥꯜꯂꯤ꯫ ꯁꯤꯅꯒ ꯌꯥꯝ ꯊꯤꯅ ꯍꯥꯎꯔꯦꯁꯦ꯫ ꯁꯤꯁꯤꯅ ꯀꯩ ꯃꯄꯥꯟ ꯃꯥꯟꯒꯦ ꯃꯌꯥꯝ ꯌꯦꯡꯕꯤꯌꯣ꯫ ꯁꯤ ꯃꯄꯥꯟꯁꯤꯁꯨ ꯈꯪꯕ ꯃꯤꯁꯤꯡꯅꯕꯨꯗꯤ ꯌꯥꯎꯕꯤꯔꯝꯃꯅꯤ꯫ ꯀꯃꯦꯟꯗ ꯍꯥꯏꯕꯤꯔꯝꯃꯣ ꯀꯩ ꯃꯄꯥꯟꯅꯣ ꯍꯥꯏꯕꯗꯣ꯫ ꯑꯩꯗꯤ ꯍꯥꯏꯗꯣꯛꯆꯔꯔꯣꯏꯒꯦ, ꯑꯩ ꯈꯪꯕꯨꯗꯤ ꯈꯪꯉꯦꯕꯀꯣ, ꯏꯁꯥꯒꯤ ꯌꯨꯝꯗ ꯍꯧꯕꯅꯦ꯫ ꯑꯗꯨ ꯃꯌꯥꯝꯗ ꯀꯣꯏꯁꯟ ꯑꯃ ꯊꯝꯃꯒꯦ ꯁꯤꯁꯦ꯫ ꯁ꯭ꯋꯥꯏꯗꯒꯤ ꯎꯠꯂꯛꯄꯗ ꯍꯩꯅꯧ ꯃꯈꯜ ꯑꯃꯒ ꯎꯠꯆꯔꯛꯀꯦ꯫ ꯁꯤ ꯍꯩꯅꯧꯁꯤꯁꯨ ꯏꯃꯥ ꯈꯨꯍꯥꯎꯗꯤ꯫ ꯃꯌꯥꯝ ꯑꯩꯈꯣꯏꯗ ꯂꯥꯛꯑꯒ ꯃꯍꯥꯎ ꯌꯦꯡꯕꯤꯕ ꯌꯥꯒꯅꯤꯀꯣ꯫ ꯆꯥꯅꯤꯡꯕ ꯂꯩꯔꯒꯁꯨ ꯍꯩꯒꯤꯗꯤ ꯄꯨꯔꯥ ꯐꯨꯟꯗ ꯄꯥꯜꯂꯦ ꯑꯩꯈꯣꯏ ꯌꯨꯝꯗ꯫ ꯑꯩꯒꯤ ꯁꯕꯁꯀ꯭ꯔꯥꯏꯕꯔ, ꯑꯩꯒꯤ ꯚ꯭ꯌꯨꯋꯔꯁ ꯃꯌꯥꯝ ꯆꯥꯅꯤꯡꯕ ꯂꯩꯔꯒꯗꯤ ꯑꯩꯈꯣꯏꯗ ꯂꯥꯛꯑꯣ ꯍꯩ ꯆꯥꯕ꯫ ꯁꯤꯗꯒꯤ ꯍꯩ ꯃꯈꯜ ꯑꯃꯁꯨ ꯎꯠꯂꯛꯀꯦꯀꯣ꯫ ꯁꯤꯁꯤꯅ ꯑꯩꯈꯣꯏꯒꯤ ꯃꯃꯥꯅ ꯊꯥꯕꯅꯦ, ꯏꯅꯦꯝꯕꯣꯛꯅ꯫ ꯀꯩꯅꯣꯗꯣ, ꯍꯋꯥꯏ ꯇꯦꯡꯅꯧ ꯃꯥꯟꯕꯤꯗꯣ, ꯁꯤꯒꯤ ꯃꯈꯣꯡ, ꯀꯩꯅꯣꯒꯤ ꯃꯈꯣꯡꯗꯨꯗ ꯃꯥ ꯀꯥꯖꯅꯕ ꯍꯥꯏꯅ ꯑꯩꯈꯣꯏ ꯃꯥꯅ ꯁꯦꯝꯕꯅꯦ꯫ ꯁꯤꯁꯦ ꯀꯩꯅꯣꯅꯦ, ꯀꯔꯤꯕ? ꯄꯣꯃꯤꯒ꯭ꯔꯦꯅꯦꯠ꯫ ꯄꯣꯃꯤꯒ꯭ꯔꯦꯅꯦꯠꯇꯣ ꯀꯐꯣꯏ, ꯀꯐꯣꯏ꯫ ꯀꯐꯣꯏ ꯄꯥꯝꯕꯤꯅꯦ꯫ ꯀꯐꯣꯏ ꯄꯥꯝꯕꯤꯁꯨ ꯍꯟꯗꯛꯇꯤ ꯑꯍꯥꯟꯕ ꯄꯥꯟꯕ ꯑꯣꯏꯗꯣꯏꯅꯦꯕ ꯃꯥꯁꯦ꯫ ꯃꯄꯥꯟꯒ ꯌꯥꯝ ꯁꯥꯔꯤ, ꯃꯁꯥ ꯑꯣꯟꯕꯗꯤ ꯈꯔ ꯈꯔꯕꯨꯗꯤ ꯍꯧꯔꯦ, ꯃꯍꯩ ꯑꯣꯟꯕꯗꯣ꯫ ꯑꯩꯁꯦ ꯃꯅꯤꯄꯨꯔ ꯉꯥꯡꯕ ꯍꯩꯇ꯭ꯔꯕ ꯀꯩꯅꯣꯝ ꯇꯧꯔꯦ꯫ ꯑꯗꯣ ꯁꯤꯗ ꯃꯥ ꯐꯅꯌꯥꯝ ꯑꯣꯜꯂꯦ ꯁ꯭ꯋꯥꯏꯗ ꯈꯔꯒ꯫ ꯁꯨꯃꯥꯏꯅꯒ ꯃꯄꯥꯟ ꯀꯩꯀꯩ, ꯑꯗꯒꯤ ꯅꯣꯡ ꯍꯥꯡꯈ꯭ꯔꯒꯀꯣ, ꯆꯨꯔꯝꯃꯒ ꯍꯥꯡꯈꯤꯕ ꯁꯤꯒꯨꯝꯕ ꯑꯉꯥꯡꯕ ꯃꯄꯥꯟꯒꯁꯦ ꯎꯔꯀꯥꯟꯗ ꯏꯁꯩꯒ, "ꯑꯉꯥꯡꯕ ꯀꯨꯔꯧ ꯃꯄꯥꯟꯗ ꯈꯨꯏꯅ ꯇꯣꯡꯕ ꯎꯔꯛꯇꯔꯣ" ꯇꯧꯕꯗꯣ꯫ ꯑꯗꯨ ꯈꯛꯇ ꯁꯛꯆꯤꯜꯂꯕ ꯃꯇꯦꯛ ꯑꯃ꯫ ꯐꯖꯗ꯭ꯔꯥ ꯃꯌꯥꯝ ꯀꯐꯣꯏ ꯃꯄꯥꯟꯁꯦ? ꯐꯖꯩ꯫ ꯅꯪ ꯉꯁꯤ ꯅꯞꯄꯅꯤ꯫ ꯃꯊꯪꯁꯤꯅ ꯑꯋꯥꯊꯕꯤꯅꯦ꯫ ꯑꯋꯥꯊꯕꯤꯁꯤꯁꯨ ꯃꯄꯥꯟꯗꯒꯤ ꯑꯣꯟꯕꯗ ꯉꯥꯏꯔꯤ, ꯑꯗꯨ ꯑꯣꯏꯁꯨ ꯌꯨꯝꯗ ꯄꯥꯟꯕ ꯍꯩ ꯔꯥ ꯑꯃꯅꯤꯅ ꯑꯗꯨꯝ ꯍꯥꯞꯆꯤꯜꯂꯛꯑꯕꯅꯦ ꯍꯩ ꯔꯥꯁꯤꯡ ꯎꯠꯄꯗ꯫ ꯑꯋꯥꯊꯕꯤꯁꯦ ꯌꯨꯝ ꯑꯃꯗ ꯊꯥꯕ, ꯑꯃ ꯊꯥꯕ ꯌꯥꯝ ꯀꯥꯟꯅꯩꯀꯣ꯫ ꯁꯤꯡꯖꯨ ꯆꯥꯕ ꯑꯣꯏꯔꯣ, ꯀꯩ ꯑꯣꯏꯔꯣ, ꯑꯋꯥꯊꯕꯤꯗꯤ ꯏꯆꯟꯗ ꯆꯟꯅꯔꯦ꯫ ꯑꯗꯨꯗꯤ ꯃꯌꯥꯝ, ꯀꯌꯥꯝ ꯀꯨꯏꯅꯁꯨ ꯅꯝꯃꯔꯣꯏꯁꯦ, ꯃꯇꯥꯡ ꯁ꯭ꯋꯥꯏꯗ ꯚꯤꯗꯤꯑꯣꯁꯦ ꯂꯣꯏꯁꯤꯟꯅꯕ ꯍꯣꯠꯅꯖꯔꯒꯦ꯫ ꯑꯩꯒꯤ ꯆꯦꯅꯦꯜꯁꯤꯕꯨ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯃꯊꯪꯁꯨ ꯅꯨꯡꯉꯥꯏ ꯅꯨꯡꯉꯥꯏꯕ ꯚꯤꯗꯤꯑꯣ ꯀꯌꯥ ꯄꯨ ꯂꯥꯛꯆꯒꯦ꯫ ꯈꯨꯔꯨꯝꯖꯔꯤ ꯃꯌꯥꯝꯕꯨ꯫